Hello guys, welcome back to my new video. ꯃꯌꯥꯝ, ꯃꯇꯝ ꯑꯃ ꯂꯩꯔꯝꯃꯤ꯫ ꯍꯥꯟꯅ ꯆꯍꯤ ꯑꯩꯈꯣꯏ ꯄꯨꯄꯨ ꯍꯣꯏ, ꯑꯩꯈꯣꯏ ꯕꯨꯕꯣꯛ ꯍꯣꯏꯒꯤ ꯃꯣꯏꯒꯤ ꯀꯩꯅꯣꯒꯤ ꯆꯍꯤꯒꯤ ꯃꯇꯥꯡꯗꯀꯣ, ꯅꯨꯡꯁꯤ ꯐꯣꯡꯗꯣꯛꯄ ꯀꯥꯏꯁꯦ ꯑꯩꯈꯣꯏꯒꯤ ꯇꯨꯔꯦꯟ ꯋꯥꯡ ꯑꯃꯗꯩꯅ ꯇꯨꯔꯦꯟ ꯋꯥꯡ ꯑꯃꯗ ꯆꯦꯖꯦꯠ ꯀꯥꯏꯁꯦ, ꯂꯞ ꯂꯦꯇꯔ ꯀꯥꯏꯁꯦ ꯏꯁꯜꯂꯒ ꯇꯨꯔꯦꯟ ꯋꯥꯡ ꯑꯃꯗ ꯇꯨꯔꯦꯟ ꯋꯥꯡ ꯑꯃꯗ ꯂꯪꯉꯝꯃꯒ ꯑꯗꯨꯝ ꯅꯨꯡꯁꯤꯁꯦ ꯑꯗꯨꯃꯥꯏꯅ ꯐꯥꯎꯅꯔꯝꯃꯤꯅꯦꯕ, ꯅꯠꯇ꯭ꯔꯥ? ꯑꯗꯨ ꯑꯗꯨꯃꯥꯏꯅ ꯊꯨꯡꯅꯕ ꯉꯥꯛꯇꯅꯦꯕ꯫ ꯑꯗꯨꯒ ꯍꯧꯖꯤꯛꯁꯤ ꯃꯇꯝꯁꯦ ꯆꯥꯎꯈꯠꯄꯒꯤ ꯃꯇꯨꯡ ꯏꯟꯅ ꯐꯣꯟ ꯊꯣꯛꯂꯦ, ꯏꯟꯇꯔꯅꯦꯠ ꯊꯣꯛꯂꯦ꯫ ꯏꯟꯇꯔꯅꯦꯠꯁꯤꯗ ꯃꯃꯥꯗꯒꯤ ꯃꯄꯥꯗꯒꯤ ꯅꯤꯁꯜꯂꯒ ꯅꯦꯠ ꯄꯦꯛꯁꯦ ꯍꯥꯞꯆꯤꯜꯂꯦ ꯍꯥꯏꯔꯒ ꯏꯟꯁꯇꯥꯒ꯭ꯔꯥꯝꯁꯦ ꯌꯨꯁꯁꯦ ꯄꯪꯇꯧ ꯇꯧꯔꯦ꯫ ꯑꯗꯨꯒ ꯉꯥꯡꯕ ꯌꯥꯏꯅ ꯄꯪꯉꯥꯡ ꯉꯥꯡꯕ ꯉꯥꯛꯇ ꯊꯣꯛꯂꯛꯑꯦꯕꯀꯣ꯫ ꯆꯨꯝꯃꯤ ꯈꯪꯗꯦ, ꯆꯨꯝꯗꯦ ꯈꯪꯗꯦ, ꯂꯥꯜꯂꯤ ꯈꯪꯗꯦ, ꯑꯃꯃꯝ ꯑꯗꯨꯝ ꯍꯥꯏꯗꯤ ꯚ꯭ꯌꯨ ꯀꯥꯍꯜꯂ ꯂꯣꯏꯔꯦꯅ ꯄꯪꯉꯥꯡ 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 ꯉꯥꯡꯕ ꯄꯥꯔꯇꯤ ꯉꯥꯛꯇ ꯊꯣꯛꯂꯛꯑꯦꯕ꯫ ꯑꯗꯣ ꯉꯁꯤꯒꯤ ꯚꯤꯗꯤꯑꯣꯁꯤꯁꯨ ꯑꯗꯨꯒꯨꯝꯂꯕ ꯑꯩꯈꯣꯏꯒꯤ ꯁꯔꯣꯏ ꯉꯥꯔꯣꯏ ꯍꯥꯏꯒꯗ꯭ꯔꯥ, ꯀꯃꯥꯏꯅ ꯍꯥꯏꯒꯅꯤ, ꯏꯟꯇꯔꯅꯦꯠꯁꯦ, ꯃꯣꯕꯥꯏꯜꯁꯦ ꯄꯥꯏꯁꯤꯜꯂꯒ ꯄꯪꯉꯥꯡ ꯉꯥꯡꯕ ꯃꯤ ꯑꯃꯒꯤ ꯑꯩꯈꯣꯏꯒꯤ ꯚꯤꯗꯤꯑꯣꯁꯤꯒꯤ ꯔꯣꯁꯇꯤꯡ ꯍꯥꯏꯒꯗ꯭ꯔꯥ, ꯅꯠꯇ꯭ꯔꯒꯅ ꯚꯤꯗꯤꯑꯣ ꯔꯤꯄ꯭ꯂꯥꯏ ꯍꯥꯏꯒꯗ꯭ꯔꯥ ꯀꯣ, ꯀꯅꯥꯝꯇ ꯍꯟꯗꯦ, ꯑꯩꯅ ꯍꯟꯒꯦꯕ꯫ ꯑꯗꯣ ꯃꯌꯥꯝ, ꯉꯁꯤꯒꯤ ꯚꯤꯗꯤꯑꯣꯁꯤꯗꯤ ꯌꯥꯝ ꯊꯤꯅ ꯅꯨꯡꯉꯥꯏꯗꯧ ꯃꯥꯜꯂꯦ꯫ ꯑꯗꯣ ꯃꯌꯥꯝ ꯂꯣꯏꯐꯥꯎ ꯌꯦꯡꯕꯤꯌꯨ꯫ ꯀꯤꯁꯟ ꯏꯔꯣꯝꯒꯤ ꯆꯦꯅꯦꯜ ꯑꯁꯤꯕꯨ ꯑꯍꯥꯟ ꯑꯍꯥꯟꯕ ꯆꯪꯕꯤꯔꯛꯄ ꯇꯥꯔꯗꯤ ꯁꯕꯁꯀ꯭ꯔꯥꯏꯕ ꯇꯧꯁꯜꯂꯣ꯫ ꯑꯩ ꯁꯨꯃꯥꯏꯅ ꯅꯨꯡꯉꯥꯏꯕ, ꯏꯟꯇꯔꯦꯁꯇꯤꯡ ꯑꯣꯏꯕ ꯚꯤꯗꯤꯑꯣ ꯃꯌꯥꯝ ꯄꯨꯔ ꯂꯥꯛꯑꯦ꯫ ꯑꯗꯣ ꯃꯌꯥꯝ ꯀꯨꯏꯊꯗꯕꯤꯗ ꯚꯤꯗꯤꯑꯣꯁꯤ ꯍꯧꯔꯁꯤ꯫ ꯃꯌꯥꯝ ꯇꯥꯎ꯫ ꯑꯩꯅ ꯃꯤꯇꯩ ꯅꯨꯄꯥꯁꯤꯡꯁꯦ ꯀꯣ, ꯑꯩꯈꯣꯏꯒꯤ ꯑꯐꯕ ꯑꯃ, ꯁꯛꯀ ꯐꯖꯕ ꯈꯔ, ꯈꯔꯒ ꯔꯣꯌꯦꯜ ꯑꯣꯏꯕ ꯈꯔ꯫ ꯆꯨꯝꯃꯤ, ꯆꯨꯝꯃꯤ꯫ ꯂꯣꯌꯦꯜ ꯍꯥꯏꯕꯅꯤ, ꯔꯣꯌꯦꯜ ꯍꯥꯏꯕ ꯅꯠꯇꯦ꯫ ꯋꯥꯔꯤ ꯃꯈꯥ ꯇꯥꯎ꯫ ꯈꯔ ꯐꯪꯅꯕ ꯇꯥꯔꯗꯤ ꯔꯤꯂꯦꯁꯟꯗꯣ ꯐꯖꯅ ꯂꯩꯒꯦ ꯈꯟꯖꯕ꯫ ꯑꯗꯣ ꯑꯩꯈꯣꯏꯒꯤ ꯃꯤꯇꯩꯒꯤ ꯍꯧꯅꯕꯤ ꯂꯥꯁꯇ ꯑꯗꯨꯝ ꯆꯦꯛ ꯊꯣꯛꯂꯝꯕ ꯍꯥꯏꯕꯗꯣ ꯇꯥꯏ꯫ ꯑꯗꯨꯅ ꯃꯤꯇꯩ ꯅꯨꯄꯥꯁꯦ ꯑꯣꯏꯅ ꯌꯦꯡꯉꯔꯣꯏꯁꯤꯔ ꯈꯪꯗꯦ꯫ ꯑꯩꯈꯣꯏ ꯑꯇꯣꯞꯄ ꯖꯥꯇꯤꯒꯤ ꯅꯨꯄꯥ ꯑꯣꯏꯅ ꯌꯦꯡꯉꯁꯤꯔ ꯈꯪꯗꯦꯕ꯫ ꯀꯣꯛꯀꯁꯦ ꯄꯨꯡꯁꯥꯗ ꯁꯥꯏ꯫ ꯍꯦꯛ ꯇꯧꯅꯤ ꯑꯩꯈꯣꯏ ꯁꯥꯒꯩꯒꯤ ꯃꯤ ꯑꯣꯏꯔꯝꯅꯤ, ꯍꯦꯛ ꯇꯧꯅꯤ ꯑꯩꯈꯣꯏꯒꯤ ꯌꯦꯛ ꯊꯣꯛꯑꯝꯒꯅꯦꯕ꯫ ꯑꯗꯨꯗꯨꯅ ꯂꯣꯏꯗꯤ ꯈ꯭ꯋꯥꯏꯗꯒꯤ ꯑꯐꯕ ꯑꯩ ꯃꯤꯇꯩ ꯅꯨꯄꯥ ꯁꯨꯡꯌꯦꯡ ꯌꯦꯡꯉꯔꯣꯏ꯫ ꯃꯌꯥꯡ ꯅꯨꯄꯥ ꯑꯣꯏ ꯈꯥꯏꯔꯅꯤ꯫ ꯆꯨꯝꯕ꯭ꯔꯥ? ꯋꯥꯔꯤꯗꯤ ꯃꯌꯥꯝ ꯀꯥꯏ, ꯑꯗꯣ ꯋꯥꯔꯤ ꯀꯥꯏꯕ ꯃꯇꯨꯡ ꯏꯟꯅ ꯀꯩꯅꯣ ꯖꯦꯛꯁꯦ ꯑꯃꯈꯛꯇꯪ ꯇꯧꯔ ꯂꯩꯁꯦ꯫ ꯖꯦꯛ ꯃꯌꯥꯝ ꯂꯩꯔꯤ, ꯃꯌꯥꯝ ꯂꯩꯔꯤ, ꯅꯪ ꯈꯪꯉꯤꯗꯨꯅꯤ꯫ ꯑꯗꯣ ꯖꯦꯛ ꯁꯨꯛ ꯌꯥꯝ ꯂꯩꯁꯦ ꯃꯔꯛꯁꯤꯗ ꯀꯔꯤꯅꯣ ꯅꯪ ꯀꯔꯤ, ꯅꯪ ꯈꯜꯂꯤꯁꯦ? ꯅꯠꯇ꯭ꯔꯒ ꯀꯩꯅꯣ, ꯅꯣꯏ ꯖꯦꯛ ꯀꯌꯥ ꯁꯨ? ꯖꯦꯛ ꯇꯔꯦꯠ ꯅꯤꯄꯥꯟ ꯁꯨꯕ ꯍꯥꯏꯁꯦ? ꯀꯩꯅꯣ, ꯑꯃꯗ ꯑꯃꯨꯛ ꯆꯠꯂꯒ, "ꯑꯦ, ꯖꯦꯛ ꯃꯥꯟꯅꯩꯌꯦ", ꯑꯃꯃꯨꯛ, ꯉꯥꯏꯈꯣꯅꯦ, ꯖꯦꯛ ꯍꯥꯏꯁꯤꯗꯤ ꯂꯧꯅꯗ ꯌꯥꯗꯦꯕꯀꯣ꯫ ꯅꯪ, ꯐꯣꯔ ꯑꯦꯛꯖꯥꯝꯄꯜ, ꯍꯥꯏꯗꯤ, ꯍꯌꯦꯡꯁꯦ ꯖꯦꯛ ꯃꯥꯟꯅꯔꯦ ꯈꯜꯂꯣ, ꯑꯍꯟꯅꯁꯨ ꯂꯣꯏ ꯈꯪꯅꯔꯤ ꯄꯣꯠꯅꯤꯀꯣ꯫ ꯖꯦꯛꯁꯦ ꯃꯥꯟꯅꯔꯒ ꯀꯔꯤ ꯊꯣꯛꯏ, ꯀꯔꯤ ꯊꯣꯛꯇꯦ ꯍꯥꯏꯁꯦ꯫ ꯍꯥꯏꯗꯤ, ꯍꯌꯦꯡ ꯖꯦꯛ ꯃꯥꯟꯅꯔꯒ ꯂꯨꯍꯣꯡꯉꯒ ꯏꯆꯥꯗꯣ ꯈꯔ ꯐꯩꯅ ꯊꯣꯛꯂꯣ, ꯃꯃꯤꯠ ꯅꯥꯀꯟ ꯑꯃ ꯌꯥꯎꯗ꯭ꯔꯦꯅ ꯈꯜꯂꯣ꯫ ꯍꯥꯏꯗꯤ, ꯍꯦ, ꯃꯃꯥ ꯅꯥꯀꯟ, ꯃꯅꯥ ꯅꯥꯀꯟ ꯑꯃ ꯀꯩꯅꯣ ꯇꯧꯔꯦꯅ ꯈꯜꯂꯣ, ꯑꯗꯨ ꯀꯃꯥꯏ ꯑꯣꯏꯅꯤ, ꯅꯠꯇ꯭ꯔꯥ? ꯑꯗꯨꯅ ꯖꯦꯛ ꯃꯥꯟꯅꯗꯕ ꯅꯨꯄꯥ ꯊꯤꯌꯨ ꯐꯖꯅ꯫ ꯅꯪ ꯑꯗꯨꯒꯤꯗꯃꯛꯇ ꯗꯥꯏꯔꯦꯛ ꯃꯌꯥꯡꯗ ꯀꯩꯗꯧꯕ ꯆꯣꯡꯕ ꯗꯔꯀꯥꯔ ꯇꯥꯒꯦꯕ? ꯅꯪꯒꯤ ꯋꯥꯔꯤꯗꯣ ꯑꯩꯈꯣꯏꯒꯤ ꯍꯧꯒꯠꯂꯛꯏꯕ ꯅꯨꯄꯤ ꯑꯉꯥꯡꯁꯤꯡꯁꯤꯅ ꯀꯔꯤꯅꯣꯕ ꯈꯟꯗꯣꯏꯁꯦ? ꯃꯣꯏꯅ ꯑꯃꯨꯛ ꯁꯨꯃꯥꯏꯅ ꯈꯟ ꯇꯥꯔꯒꯗꯤ, "ꯖꯦꯛ ꯃꯥꯟꯅꯔꯝ ꯇꯥꯔꯗꯤ ꯑꯩꯈꯣꯏꯁꯨ ꯃꯌꯥꯡꯗ ꯐꯠ ꯂꯥꯎ ꯆꯣꯡꯁꯤꯜꯂꯒꯦ" ꯍꯥꯏꯅ ꯃꯣꯏꯁꯨ ꯆꯣꯡꯁꯤꯟꯈꯤ ꯇꯥꯔꯒꯗꯤ, ꯑꯩꯈꯣꯏꯁꯦ ꯈꯔꯒ ꯊꯤꯅ ꯂꯩꯍꯧꯕ, ꯑꯩꯈꯣꯏ ꯃꯩꯇꯩ ꯅꯨꯄꯥ ꯑꯩꯈꯣꯏ ꯈꯔꯒ ꯊꯤꯅ ꯂꯩꯍꯧꯕ, ꯈꯔꯒ ꯀꯨꯆꯨ ꯃꯨꯕ, ꯁꯨꯃꯥꯏꯅꯁꯤꯁꯦ ꯃꯣꯏꯁꯦ, ꯅꯣꯏꯅ ꯈꯔ ꯈꯔ ꯀꯣꯏꯕꯤꯔꯤꯕ ꯃꯤꯁꯦ ꯁꯨꯃꯥꯏꯅ ꯀꯣꯏꯕꯤꯗ ꯇꯥꯔꯒꯗꯤ, ꯅꯣꯏꯅ ꯖꯦꯛ ꯃꯥꯟꯅꯩ, ꯃꯌꯥꯡ ꯅꯨꯄꯥ ꯑꯣꯏꯅ ꯀꯣꯏꯒꯦ ꯍꯥꯏꯅ ꯀꯣꯏꯈꯤ ꯇꯥꯔꯗꯤ, ꯑꯩꯈꯣꯏ ꯑꯃꯨꯛ ꯀꯔꯤ ꯀꯨꯂꯟꯗ꯭ꯔꯤ ꯅꯨꯄꯤ ꯑꯃꯨꯛ ꯊꯤ ꯂꯩꯒꯗ꯭ꯔꯣ? ꯑꯩꯈꯣꯏ ꯑꯃꯨꯛ ꯀꯨꯂꯟꯗ꯭ꯔꯤ ꯅꯨꯄꯤ ꯀꯣꯏꯊꯤ ꯊꯤꯔꯒ ꯑꯩꯈꯣꯏꯒꯤ ꯂꯤꯟ ꯐꯥꯔ ꯂꯩꯒꯗ꯭ꯔꯣ? ꯇꯦꯔꯦꯅꯦ, ꯄꯍꯥꯔꯤꯌꯥ ꯁꯥꯄꯦꯔ ꯁꯥꯄꯦꯔꯅꯤ ꯃꯥꯏ ꯍꯥꯏꯅ ꯇꯧꯔ ꯂꯩꯒꯗ꯭ꯔꯣ? ꯅꯀꯣꯛꯇ ꯈꯔ ꯀꯩꯅꯣ ꯇꯧꯅꯦ꯫ ꯖꯦꯛ ꯃꯥꯟꯅꯕ ꯅꯨꯄꯥ ꯀꯣꯏꯕꯗꯤ ꯄꯥꯝꯗꯦ ꯀꯥꯏꯅ, ꯃꯌꯥꯡ ꯅꯨꯄꯥ ꯀꯣꯏꯕ ꯄꯥꯝꯃꯒꯦ ꯀꯥꯏꯅ꯫ ꯖꯦꯛꯁꯨ ꯑꯃ ꯇꯪꯇ꯭ꯔꯅ ꯍꯦ ꯅꯪꯕꯣ꯫ ꯃꯌꯥꯝ, ꯁꯤ ꯋꯥꯔꯤ ꯉꯥꯛꯇ ꯄꯨꯔꯛꯑꯦ ꯃꯌꯥꯝ꯫ ꯃꯌꯥꯝ ꯀꯌꯥꯃꯨꯛꯁꯨ ꯁꯤꯁꯤꯗ ꯀꯣ ꯀꯣꯏꯅꯕꯁꯨ ꯌꯥꯎꯔꯝꯒꯅꯤ, ꯀꯥꯏꯅꯈꯤꯕꯁꯨ ꯌꯥꯎꯔꯝꯒꯅꯤ꯫ ꯑꯗꯨꯒ ꯀꯣꯏꯅꯔꯨꯔꯦ ꯃꯃꯥꯡꯗ ꯅꯣꯏꯁꯦ ꯌꯦꯛ ꯊꯣꯛꯑꯦ ꯍꯥꯏꯅ ꯈꯪꯅꯔꯦ꯫ ꯈꯪꯅꯔ ꯃꯇꯨꯡꯗ ꯍꯥꯏꯔꯦ, ꯅꯪꯅ ꯃꯉꯣꯟꯗ ꯍꯥꯏꯔꯦꯀꯣ, ꯅꯪ ꯔꯤꯖꯟ ꯄꯨꯊꯣꯔꯛꯀꯅꯨ ꯖꯦꯛ ꯊꯣꯛꯄꯒꯤ ꯀꯣꯟꯅ ꯀꯥꯏꯅꯕ ꯃꯇꯝꯗ ꯍꯥꯏꯔꯒ, ꯑꯗꯨꯗ ꯂꯥꯁꯇ ꯀꯣꯏꯅꯔ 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 ꯃꯇꯨꯡꯗ ꯃꯥꯅ ꯂꯥꯁꯇ ꯔꯤꯖꯟꯁꯦ ꯑꯩꯈꯣꯏ ꯏꯃꯥ ꯏꯄꯥꯅ ꯌꯥꯗ꯭ꯔꯦ, ꯑꯩꯈꯣꯏ ꯐꯦꯃꯤꯂꯤꯅ ꯌꯥꯗ꯭ꯔꯦ, ꯌꯦꯛ ꯊꯣꯛꯑꯦ, ꯁꯨꯃꯥꯏ ꯁꯨꯃꯥꯏꯅ ꯑꯣꯏꯔꯅꯤ ꯈꯣꯠꯂꯦꯅ ꯑꯗꯨꯃꯥꯏꯅ ꯔꯤꯖꯟ ꯄꯨꯊꯣꯛꯑꯒ ꯀꯥꯏꯅꯈꯤꯕ ꯀꯅꯥ ꯀꯅꯥ ꯌꯥꯎꯒꯦ? ꯀꯃꯦꯟ ꯇꯧꯁꯤꯜꯂꯛꯑꯣ꯫ ꯑꯩꯁꯨ ꯈꯟꯒꯦꯕꯀꯣ, ꯀꯅꯥ ꯀꯅꯥ ꯁꯨꯃꯥꯏꯅ ꯇꯧꯔꯒ ꯀꯥꯏꯅꯈꯤꯒꯦ ꯍꯥꯏꯗꯣ꯫ ꯑꯗꯨꯅ ꯃꯌꯥꯝ ꯀꯃꯦꯟ ꯇꯧꯁꯤꯜꯂꯛꯑꯣ꯫ ꯖꯦꯛꯀꯤ ꯃꯔꯝ ꯈꯪ ꯈꯪꯗꯨꯅ ꯅꯣꯏꯅ ꯀꯣꯏꯅꯈ꯭ꯔꯒ ꯂꯥꯁꯇ ꯖꯦꯛꯀꯤ ꯃꯔꯝ ꯄꯨꯊꯣꯛꯑꯒ ꯀꯥꯏꯅꯈꯤꯕ, ꯅꯣꯏꯗ ꯀꯥꯏꯅꯔꯁꯤ ꯍꯥꯏꯅ ꯍꯥꯏꯈꯤꯕ ꯃꯤꯁꯛꯇꯣ ꯀꯅꯥꯅ, ꯐꯥꯔꯁ ꯂꯦꯇꯔ ꯃꯃꯤꯡꯗꯨꯁꯨ ꯍꯥꯏꯔꯣ, ꯑꯗꯒꯤ ꯀꯥꯏꯅꯩ ꯀꯥꯏꯅꯗꯦ ꯍꯥꯏꯗꯣ ꯍꯥꯏꯔꯁꯨ ꯍꯥꯏꯁꯤꯜꯂꯣ, ꯀꯃꯦꯟ ꯇꯧꯁꯤꯜꯂꯣ꯫ ꯅꯪꯗꯤ ꯖꯦꯛ ꯅꯠꯇꯕꯒꯤ ꯑꯇꯣꯞꯄ ꯋꯥꯔꯤ ꯀꯔꯤꯝ ꯂꯩꯇꯕꯣꯔꯦ? ꯐꯔꯦꯁꯦ, ꯑꯩ ꯔꯤꯄ꯭ꯂꯥꯏ ꯄꯤꯊꯔꯛꯀꯦꯁꯦ꯫ ꯀꯩꯅꯣ, ꯅꯨꯄꯥ ꯑꯣꯏꯒꯦꯔꯥ ꯅꯨꯄꯤ ꯑꯣꯏꯒꯦꯔꯥ, ꯑꯩꯈꯣꯏꯒꯤ ꯃꯥ ꯈꯪꯉꯕꯅꯦꯕ ꯑꯩꯈꯣꯏ ꯖꯦꯛ ꯃꯥꯟꯅꯩ, ꯇꯨꯡꯗ ꯖꯦꯛꯀꯤ ꯔꯤꯖꯟ ꯑꯣꯏꯔꯒ ꯇꯣꯛꯅꯕ ꯌꯥꯏꯁꯦ꯫ ꯑꯗꯨꯗꯤ ꯑꯗꯨ ꯈꯪ ꯈꯪꯅ ꯀꯩꯗꯧꯕꯩ ꯄ꯭ꯔꯄꯣꯁ ꯇꯧꯗꯣꯏꯅꯣ? ꯀꯩꯗꯧꯕꯩ ꯀꯣꯏꯅꯗꯣꯏꯅꯣ? ꯅꯨꯄꯥ ꯑꯣꯏꯒꯦꯔꯥ ꯅꯨꯄꯤ ꯑꯣꯏꯒꯦꯔꯥ, ꯁꯤꯝꯄꯜ꯫ ꯑꯗꯨꯗ ꯅꯪꯅ ꯀꯃꯦꯟ ꯇꯧꯁꯜꯂꯨ, ꯀꯃꯦꯟ ꯇꯧꯁꯜꯂꯨ ꯍꯥꯏꯗꯣ ꯅꯪꯒꯤꯗ ꯂꯥꯏꯛ ꯚ꯭ꯌꯨ ꯌꯥꯝꯅꯕꯗꯤ ꯇꯧꯔꯛꯀꯅꯨꯁꯦ꯫ ꯑꯩ ꯐꯖꯅ ꯍꯥꯏꯒꯦ ꯇꯧꯁꯦ꯫ ꯃꯥ ꯈꯪꯉꯤꯕ ꯇꯣꯛꯅꯔꯅꯤ ꯍꯥꯏꯗꯣ, ꯑꯗꯨ ꯀꯩꯗꯧꯕꯩ ꯀꯩꯅꯣ ꯇꯧꯗꯣ? ꯑꯗꯨ ꯈꯪ ꯈꯪꯅꯁꯨ ꯀꯣꯏꯅꯔꯤꯗꯣ, ꯑꯗꯨ ꯈꯪ ꯈꯪꯅ ꯀꯣꯏꯅꯔ ꯑꯃꯨꯛ ꯇꯣꯛꯅꯔꯤꯗꯣ, ꯑꯗꯨꯗꯤ ꯀꯅꯥ ꯀꯅꯥꯅꯣ ꯀꯃꯦꯟ ꯇꯧꯔꯦ? ꯑꯗꯨꯗꯤ ꯑꯗꯨ ꯈꯪ ꯈꯪꯅ ꯀꯣꯏꯅꯔꯤ ꯃꯤꯁꯤꯡꯗꯣ ꯀꯩꯒꯤꯅꯣ ꯈꯪꯉꯕ? ꯅꯨꯄꯥ ꯐꯪꯗꯕ ꯅꯠꯇ꯭ꯔꯒ ꯅꯨꯄꯤ ꯐꯪꯗꯕ ꯅꯠꯇ꯭ꯔꯒ ꯇꯥꯏꯝ ꯄꯥꯁ꯫ ꯄꯥꯁ ꯀꯥꯕꯛ ꯀꯥꯕꯛ ꯀꯣ꯫ ꯑꯗꯨ ꯂꯣꯏꯔꯒ, ꯃꯁꯤꯗꯤ ꯑꯩꯒꯤ ꯅꯨꯄꯥꯁꯦ ꯐꯖꯅ ꯀꯣꯏꯅꯔꯒ, ꯇꯥꯏꯝ ꯄꯥꯁ ꯑꯣꯏꯅ ꯑꯗꯨꯝ ꯂꯩꯔꯒ ꯑꯐꯕ ꯅꯨꯄꯥ ꯑꯃ ꯂꯥꯛꯑꯒ ꯅꯠꯇ꯭ꯔꯒ ꯑꯐꯕ ꯅꯨꯄꯤ ꯑꯃ ꯂꯥꯛꯑꯒ ꯑꯩ ꯁꯣꯝꯗ ꯐꯠ ꯂꯥꯎꯅ ꯆꯣꯡꯁꯤꯟꯈ꯭ꯔꯒꯦ꯫ ꯃꯔꯝꯗꯤ ꯖꯦꯛ ꯀꯩꯅꯣ ꯇꯧꯔꯤꯕꯅꯤꯅ, ꯃꯥꯟꯅꯔꯤꯕꯅꯤꯅ ꯍꯌꯦꯡ ꯀꯣꯟꯅ, ꯍꯣꯏ, ꯖꯦꯛ ꯃꯥꯟꯅꯩ, ꯏꯕꯥꯅꯤ ꯃꯃꯥꯅ ꯌꯥꯗꯦ, ꯄꯄꯥꯅ ꯌꯥꯗꯦ ꯍꯥꯏꯔ ꯇꯣꯛꯅꯕ ꯌꯥꯏꯀꯣ꯫ ꯁꯤꯝꯄꯜ ꯑꯗꯨꯃꯥꯏꯅ ꯑꯣꯏꯅ ꯀꯣꯏꯅꯔꯝꯒꯅꯤ꯫ ꯀꯩꯅꯣ ꯃꯣꯏꯗꯨꯃꯗ ꯋꯥꯈꯜ ꯂꯦꯞꯄ ꯍꯧꯖꯤꯛꯀꯥꯟꯒꯤ ꯀꯩꯅꯣꯗꯨꯃ ꯑꯗꯨꯝꯕ ꯑꯣꯏꯔꯝꯃꯣꯏꯕ, ꯈꯪꯉꯕ? ꯁꯣꯝꯗ ꯑꯃꯨꯛ ꯐꯟ ꯆꯣꯡ, ꯁꯣꯝꯗ ꯑꯃꯨꯛ ꯐꯟ ꯆꯣꯡ, ꯑꯗꯨꯝꯕ ꯃꯤꯗꯨ ꯑꯣꯏꯗꯣꯏꯅꯦꯕ, ꯈꯪꯉꯕ? ꯀꯃꯦꯟ ꯇꯧꯔꯣ, ꯀꯃꯦꯟ ꯇꯧꯔꯣ ꯍꯥꯏꯔꯒ ꯀꯔꯤꯝ ꯀꯥꯟꯅꯔꯣꯏ꯫ ꯃꯣꯏꯁꯤꯡꯗꯣ ꯇꯥꯕ ꯌꯥꯗꯕ ꯋꯥ ꯉꯥꯛꯇꯅꯤ꯫ ꯑꯗꯣ ꯑꯉꯥꯡꯒꯤ ꯋꯥꯔꯤ, ꯑꯉꯥꯡꯒꯤ ꯋꯥꯔꯤ꯫ ꯅꯪꯁꯨ ꯑꯉꯥꯡꯅꯤ, ꯑꯗꯨꯅ ꯅꯪ ꯉꯥꯡꯉꯤ ꯑꯦꯛꯖꯥꯝꯄꯜ ꯄꯤꯗꯦ, ꯁꯨꯡꯌꯥ ꯌꯥꯗ꯭ꯔꯦ꯫ Sorry, sorry. ꯄꯥꯝꯖꯗꯦ, ꯉꯥꯎꯖꯗꯦ, ꯅꯪꯁꯦ ꯑꯩꯒꯤ ꯑꯣꯏꯅꯤꯡꯗꯦ꯫ ꯕ꯭ꯂꯣꯛꯂꯤꯁꯀꯤ ꯀꯥꯆꯤꯟꯗ ꯅꯪꯕꯨ ꯑꯩꯅ ꯐꯣꯡꯅ ꯊꯝꯂꯒꯦ꯫ ꯑꯗꯨꯝꯕ ꯈꯔ ꯀꯥꯇꯨ ꯀꯥꯔꯟ ꯇꯧꯔ ꯄꯛꯆꯩ, ꯄꯛꯆꯩ꯫ ꯑꯗꯨꯝꯕꯗꯣ ꯇꯧꯒꯗꯕꯅꯤ, ꯅꯆꯤꯟꯒ ꯐꯥꯏꯗꯣꯛꯑꯒ ꯄꯥꯝꯖꯗꯦ, ꯉꯥꯎꯖꯗꯦ, ꯅꯪꯁꯦ ꯑꯩꯒꯤ ꯑꯣꯏꯅꯤꯡꯗꯦ, ꯅꯪ꯫ ꯃꯌꯥꯝꯗ ꯑꯩ ꯉꯁꯤ ꯀꯣꯏꯁꯟ ꯑꯃ ꯍꯪꯒꯦꯕꯀꯣ꯫ ꯁꯨꯃꯥꯏꯅ ꯅꯪꯒꯤ ꯅꯨꯄꯤꯒꯤꯁꯨ, ꯅꯨꯄꯤꯒꯤ ꯍꯥꯏꯕ ꯂꯩꯇꯦ, ꯅꯨꯄꯥꯒꯤ ꯍꯥꯏꯕ ꯂꯩꯇꯦ, ꯁꯤ ꯀꯣꯏꯁꯟꯁꯤꯒ ꯅꯣꯏ ꯑꯅꯤꯃꯛ ꯑꯟꯁꯔ ꯄꯤꯔꯣ, ꯀꯃꯦꯟ ꯇꯧꯁꯤꯜꯂꯣ꯫ ꯀꯣꯃꯦꯟ ꯈꯪꯗꯦ, ꯑꯟꯁꯔ ꯈꯪꯗꯦ, ꯑꯗꯨꯕꯨꯗꯤ ꯐꯔꯕꯀꯣ꯫ ꯅꯪꯒꯤ ꯀꯩꯅꯣ ꯚꯣꯏꯁꯇꯣ ꯀꯩꯗꯧꯔꯒꯦꯅꯦ? ꯀꯩꯅꯣ ꯕꯦꯁꯇꯣ ꯗꯥꯎꯟ ꯇꯧꯔꯒ ꯀꯩꯅꯣ ꯇ꯭ꯋꯤꯇꯔꯗ ꯍꯥꯏꯒꯠꯇꯅ ꯂꯩꯈꯠꯂ ꯀꯩꯅꯣ ꯍꯧꯗꯣꯡ ꯑꯗꯨꯃꯥꯏꯅ ꯃꯌꯥꯝ ꯀꯃꯦꯟ ꯇꯧꯁꯛꯀꯅꯤ, ꯄꯤꯁꯛ ꯄꯤꯒꯅꯤ, ꯚꯣꯏꯁꯇꯣ ꯍꯥꯟꯅ ꯀꯩꯗꯧꯔꯒꯦ? ꯑꯩꯉꯣꯟꯗ ꯅꯪ ꯑꯦꯛꯁꯀ ꯕꯥꯏ ꯃꯤꯁꯇꯦꯛꯂꯤ ꯊꯨꯡꯅꯔꯦ ꯅꯤꯡꯉꯣ, ꯑꯗꯨꯗ ꯍꯧꯖꯤꯛꯀꯤ ꯀꯣꯏꯅꯕꯁꯨ ꯂꯩꯔꯤꯕꯀꯣ, ꯀꯣꯏꯅꯕꯗꯨꯒ ꯊꯨꯡꯅꯍꯧꯗꯅ, ꯀꯣꯏꯅꯔꯤꯕꯗꯨꯒ ꯊꯨꯡꯅꯍꯧꯗꯅ ꯅꯪꯒꯤ ꯑꯦꯛꯁꯇꯨꯒ ꯊꯨꯡꯅꯔꯦ ꯅꯤꯡꯉꯣ꯫ ꯑꯗꯣ ꯃꯉꯣꯟꯗ ꯊꯨꯡꯅꯔꯒ ꯃꯇꯨꯡꯗ, ꯑꯩ ꯀꯣꯏꯅꯍꯧꯕ ꯊꯨꯡꯅꯍꯧꯗ꯭ꯔꯦ ꯍꯥꯏꯅ ꯃꯉꯣꯟꯗꯕꯨ ꯗꯤꯁꯔꯦꯁꯄꯦꯛ ꯇꯧꯒꯗ꯭ꯔꯥ, ꯅꯠꯇ꯭ꯔꯒ ꯃꯉꯣꯟꯗ ꯍꯥꯏꯕꯗꯤꯀꯣ ꯀꯦꯌꯔ ꯇꯧꯗꯕꯒꯨꯝꯕ, ꯊꯧ ꯁꯥꯗꯕꯒꯨꯝꯕ ꯇꯧꯒꯗ꯭ꯔꯥ, ꯅꯠꯇ꯭ꯔꯒ ꯃꯥꯕꯨ ꯑꯩꯅ ꯌꯥꯝ ꯅꯨꯡꯁꯤꯈꯤꯕ, ꯑꯩꯅ ꯌꯥꯝꯅ ꯅꯤꯡꯖꯈꯤꯕ, ꯃꯥ ꯑꯩꯉꯣꯟꯗ ꯑꯦꯛꯁ ꯑꯣꯏꯔꯕꯁꯨ, ꯃꯥꯅ ꯑꯩꯉꯣꯟꯗ ꯊꯥꯗꯣꯛꯅ ꯆꯠꯈ꯭ꯔꯕꯁꯨ ꯑꯃꯨꯛ ꯊꯨꯡꯅꯔꯦ, ꯑꯩꯅ ꯑꯗꯨꯒ ꯑꯃꯨꯛ ꯍꯦꯟꯅ ꯅꯨꯡꯁꯤꯒꯗ꯭ꯔꯥ ꯃꯥꯕꯨ? ꯀꯔꯝꯕ ꯐꯤꯖꯦ ꯃꯥꯒꯤ ꯇꯃꯛꯇ ꯂꯦꯞꯀꯅꯤ ꯃꯌꯥꯝꯅ? ꯑꯗꯨꯗꯣ ꯀꯃꯦꯟ ꯇꯧꯁꯤꯜꯂꯣ꯫ ꯑꯩ ꯃꯌꯥꯝꯒꯤ ꯋꯥꯈꯜꯗꯣ ꯀꯣ ꯈꯟꯅꯤꯡꯉꯦꯀꯣ, ꯀꯔꯝꯕ, ꯀꯔꯤ ꯋꯥꯈꯜ ꯈꯟꯒꯦ ꯍꯥꯏꯅ ꯃꯌꯥꯝꯅ꯫ ꯉꯁꯤꯒꯤ ꯑꯁꯤꯇꯅꯦ꯫ ꯅꯪ ꯉꯥꯡꯉꯤꯗꯨꯕꯨ ꯑꯩꯒ ꯍꯧꯖꯤꯛ ꯈꯪꯅꯔꯤꯕ ꯃꯤꯗꯨꯒ ꯊꯨꯡꯅꯗꯅ, ꯑꯗꯣ ꯑꯦꯛꯁꯀ ꯀꯃꯥꯏꯅ ꯊꯨꯡꯅꯗꯣꯏꯅꯣ? ꯑꯗꯣ ꯐꯔꯦꯅꯦ, ꯑꯩꯒ ꯍꯧꯖꯤꯛ ꯈꯪꯅꯔꯤꯕ ꯃꯤꯗꯣ ꯑꯃꯨꯛ ꯀꯥꯏꯅꯔꯦ ꯍꯥꯏꯅ ꯑꯃꯨꯛ ꯈꯜꯂꯣꯕ꯫ ꯑꯗꯣ ꯑꯩ ꯑꯦꯛꯁꯀ ꯑꯃꯨꯛ ꯀꯃꯥꯏꯅ ꯊꯨꯡꯅꯗꯣꯏꯕ? ꯍꯥ? ꯃꯇꯝ ꯑꯃꯗ ꯑꯩꯁꯦ ꯃꯥ ꯑꯩꯉꯣꯟꯗ ꯅꯨꯡꯁꯤꯔꯝꯕꯗꯣ ꯑꯩꯉꯣꯟꯗ ꯊꯥꯗꯣꯛ ꯆꯠꯈ꯭ꯔꯁꯨ ꯍꯧꯖꯤꯛꯇꯤ ꯊꯨꯡꯅꯔꯦ꯫ ꯑꯩꯉꯣꯟꯗ ꯊꯥꯗꯣꯛ ꯆꯠꯈꯤꯕ ꯃꯤꯗꯣ ꯅꯪ ꯈꯪꯉꯕ ꯑꯃꯨꯔꯛ ꯊꯥꯗꯣꯛ ꯇꯥꯔꯗꯤ ꯑꯅꯤꯔꯛꯁꯨ ꯊꯥꯗꯣꯛꯄ ꯌꯥꯏ꯫ ꯑꯗꯨꯗ ꯀꯝ ꯆꯪꯗꯣꯏ ꯃꯤꯗꯨꯕꯨ ꯀꯅꯥꯅꯣ ꯍꯥꯏꯕ? ꯀꯔꯝꯕ ꯃꯤꯅꯣ ꯍꯥꯏꯕ? ꯍꯥ? ꯃꯥ ꯑꯩꯉꯣꯟꯗ ꯊꯥꯗꯣꯛ ꯆꯠꯈ꯭ꯔꯦ, ꯃꯥꯒꯤ ꯂꯝꯍꯦꯟ ꯇꯣꯉꯥꯟ꯫ ꯑꯦꯛꯁꯇꯤ ꯑꯦꯛꯁ, ꯑꯦꯛꯁꯀꯤ ꯃꯤꯅꯤꯡ ꯈꯪꯉꯤ ꯄꯣꯠꯅꯤ꯫ ꯑꯦꯛꯁꯇꯤ ꯑꯦꯛꯁ, ꯃꯥꯗꯤ ꯆꯠꯈ꯭ꯔꯦ꯫ ꯑꯃꯨꯛꯀꯤ ꯃꯐꯝ ꯂꯩꯇꯦ, ꯑꯩꯉꯣꯟꯗ ꯑꯃꯨꯛ ꯍꯟꯅ ꯂꯩꯇꯦ꯫ ꯑꯗꯣ ꯉꯥꯛꯄꯤꯕ ꯉꯝꯕ ꯃꯤꯗꯣ ꯑꯗꯨꯗꯤ ꯑꯣꯏꯗꯕ ꯃꯤꯅꯤ꯫ ꯃꯣꯏꯗꯨꯝꯕꯗꯣ ꯀꯃꯥꯏ ꯍꯥꯏꯅꯤ? ꯃꯥ ꯃꯥ ꯊꯥꯗꯣꯛꯑ ꯆꯠꯈ꯭ꯔꯦ, ꯑꯃꯨꯔꯛ ꯊꯥꯗꯣꯛꯑ ꯆꯠꯈ꯭ꯔꯦ, ꯐꯔꯦ꯫ ꯑꯗꯣ ꯑꯀꯝ ꯂꯥꯛꯑꯒ ꯑꯀꯝ ꯀꯃꯥꯏꯅ ꯊꯨꯡꯅꯗꯣꯏꯅꯣꯕ? ꯑꯗꯣ ꯅꯪꯁꯨ ꯀꯃꯥꯏꯅ ꯑꯦꯛꯁꯦꯞ ꯇꯧꯗꯣꯏꯅꯣꯕ? ꯃꯥ ꯑꯃꯨꯔꯛ ꯊꯥꯗꯣꯛꯑ ꯆꯠꯈ꯭ꯔꯦ, ꯐꯔꯦꯅꯦ꯫ ꯀꯣꯏꯅꯔꯤꯉꯩꯗ ꯐꯔꯦꯅꯦ, ꯃꯥ ꯑꯦꯛꯁ ꯑꯣꯏꯈ꯭ꯔꯦ, ꯍꯧꯖꯤꯛ ꯑꯃꯨꯛ ꯂꯥꯛꯑꯦ꯫ ꯍꯌꯦꯡ ꯌꯨꯝ ꯄꯥꯜꯂꯒ ꯃꯥ ꯑꯃꯨꯛꯀ ꯃꯧ ꯑꯣꯏꯔꯒ ꯅꯠꯇ꯭ꯔꯒꯅ ꯕꯣꯔ ꯑꯣꯏꯔꯒ ꯃꯥ ꯑꯃꯨꯛ ꯊꯥꯗꯣꯛꯑ ꯆꯠꯂꯣꯏ ꯍꯥꯏꯕ ꯀꯔꯤ ꯒꯦꯔꯦꯟꯇꯤ ꯂꯩꯒꯦꯕ? ꯑꯗꯨꯒ ꯀꯃꯥꯏꯅ ꯃꯥꯒ ꯊꯨꯡꯅꯗꯣꯏꯅꯣꯕ? ꯑꯗꯨꯒ ꯃꯇꯝ ꯑꯃꯗ ꯑꯩꯉꯣꯟꯗ ꯊꯥꯗꯣꯛꯑ ꯆꯠꯈ꯭ꯔꯁꯨ ꯍꯧꯖꯤꯛꯇꯤ ꯊꯨꯡꯅꯔꯦꯅ ꯗꯤꯁꯔꯦꯁꯄꯦꯛꯄꯨ ꯇꯧꯒꯗ꯭ꯔꯥ ꯅꯠꯇ꯭ꯔꯒ ꯑꯦꯛꯁꯦꯞꯄꯨ ꯇꯧꯒꯗ꯭ꯔꯥ ꯍꯥꯏꯅ? ꯀꯔꯤꯅꯣ ꯅꯪ ꯉꯥꯡꯉꯤꯗꯣ? ꯃꯀꯣꯛ ꯃꯔꯩ ꯁꯝꯅꯗꯕ꯫ ꯑꯩ ꯀꯃꯥꯏꯅ ꯃꯧ ꯑꯣꯏꯕꯅꯦ? ꯑꯩ ꯃꯁꯛꯁꯤꯒ ꯃꯥꯟꯕ꯭ꯔꯣ ꯑꯩ ꯃꯧ ꯑꯣꯏꯒꯗꯕ ꯍꯥꯏꯅ? ꯍꯥ? ꯑꯌꯥ, ꯍꯧꯖꯤꯛꯀꯤ ꯑꯉꯥꯡꯗꯣ ꯍꯧꯖꯤꯛꯇ ꯆꯄꯦꯡ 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 ꯖꯦꯛ ꯍꯣ ꯀꯔꯤ ꯍꯣ ꯑꯗꯨ ꯉꯥꯡꯉꯝꯃꯒ ꯃꯥ ꯀꯔꯤ ꯌꯨꯝ ꯄꯥꯟꯈ꯭ꯔꯦ, ꯃꯥ ꯁꯤꯟꯗꯨꯔꯒ ꯅꯝꯈ꯭ꯔꯦ꯫ ꯑꯌꯥ, ꯃꯌꯥꯡꯗ ꯄꯥꯜꯂꯤꯔꯥ ꯃꯩꯇꯩꯗ ꯄꯥꯜꯂꯤꯔꯥ ꯁꯤꯕꯨ? ꯑꯩ ꯆꯤꯡꯅꯕ ꯑꯃ ꯄꯣꯛꯑꯦ ꯃꯁꯤ꯫ ꯑꯩ ꯀꯌꯥꯝ ꯌꯥꯝꯅ ꯌꯨꯝ ꯄꯥꯟꯈ꯭ꯔꯦ ꯍꯧꯖꯤꯛꯇ ꯉꯥꯡꯉꯝꯃꯒ? ꯇꯨꯝ ꯍꯧꯒꯠꯄꯗꯤ ꯇꯣꯛꯈ꯭ꯔꯣꯅꯦ꯫ ꯐꯃꯨꯡꯗ ꯆꯪꯈꯤꯕꯗꯩ ꯁꯨꯡꯊꯣꯛ ꯊꯣꯛꯅꯤꯡꯗꯦ꯫ ꯍꯧꯒꯠꯇꯤ ꯇꯣꯛꯈ꯭ꯔꯣ꯫ ꯍꯧꯒꯠꯂꯒ ꯊꯕꯛ ꯁꯨꯕꯩ ꯋꯥꯈꯜꯗꯨꯗꯤꯅꯦ ꯂꯥꯞ ꯊꯝꯈ꯭ꯔꯣꯅꯦ꯫ ꯐꯃꯨꯡ ꯆꯪꯈ꯭ꯔꯒ ꯊꯣꯛꯅꯤꯡꯗꯦ꯫ ꯐꯣꯟꯁꯦ ꯄꯥꯏꯔ ꯑꯗꯨꯝ ꯂꯩꯅꯤꯡꯉꯤ꯫ ꯀꯃꯥꯏꯅ ꯅꯣꯏꯅ ꯃꯧ ꯑꯣꯏꯔꯤꯁꯤꯕꯣ? ꯍꯦ? ꯅꯦꯅꯦ ꯑꯃ꯭ꯔꯤꯇꯥ, ꯇꯨꯆꯥ ꯑꯃ꯭ꯔꯤꯇꯥ, ꯃꯥꯙꯧ, ꯀꯩꯅꯣ ꯁꯤꯕꯨ? ꯑꯩ ꯑꯁꯦꯡꯕ ꯃꯧ ꯑꯣꯏꯔꯕꯣ? ꯑꯩ ꯀꯃꯥꯏꯅ ꯑꯩ ꯃꯧ ꯑꯣꯏꯗꯣꯏꯅꯣ ꯁꯤꯅꯦ ꯑꯩꯅ ꯈꯟꯕꯗꯅꯦ ꯌꯥꯝ ꯃꯝꯃꯦꯕ ꯑꯩꯈꯣꯏꯒꯤꯅ꯫ ꯇꯨꯝ ꯍꯧꯒꯠꯂꯒꯅꯦ ꯑꯩ ꯈꯜꯂꯤꯁꯦ ꯃꯪꯂ ꯇꯥꯏꯕꯪꯂ ꯍꯥꯏꯅ ꯂꯩꯁꯥꯔꯤꯉꯩꯗꯅꯦ ꯃꯪ ꯃꯪꯕꯗꯨꯅ ꯑꯗꯨꯅ ꯅꯨꯡꯉꯥꯏ꯫ ꯍꯧꯖꯤꯛ ꯑꯣꯏꯔꯤ ꯃꯑꯣꯡꯁꯤꯗꯤꯅꯦ ꯄꯥꯝꯖꯗꯤꯌꯦ꯫ ꯊꯕꯛ ꯇꯧꯅꯤꯡꯗꯦ, ꯁꯨꯡꯁꯨ ꯁꯨꯅꯤꯡꯗꯦ ꯊꯕꯛꯁꯦ꯫ ꯀꯃꯥꯏꯅ ꯃꯧ ꯑꯣꯏꯅꯣ ꯑꯩꯕꯨ? ꯂꯥꯏꯊꯤ ꯁꯥꯟꯅꯒꯗꯕ ꯃꯇꯝꯁꯤꯗ ꯉꯟꯇꯥꯅ ꯌꯨꯝ ꯄꯥꯟꯁꯤꯜꯂꯦ ꯍꯥꯏꯔꯒ ꯑꯩꯁꯨ, "ꯑꯩꯃ, ꯅꯦꯅꯦ ꯑꯃ꯭ꯔꯤꯇꯥ, ꯗꯣꯆꯥ ꯑꯃ꯭ꯔꯤꯇꯥ", ꯑꯩ ꯑꯉꯥꯡꯁꯤꯡ ꯑꯃꯨꯛ ꯀꯧꯔ, ꯑꯉꯥꯡ ꯑꯃꯨꯛ ꯀꯧꯔ, ꯇꯨꯝ ꯍꯧꯒꯠꯂꯒ ꯐꯃꯨꯡ ꯆꯪꯉ ꯁꯨꯡꯊꯣꯛ ꯊꯣꯛꯇꯦ꯫ ꯀꯃꯥꯏꯅ ꯊꯣꯛꯅꯤꯡꯗꯣꯏꯅꯣ? ꯂꯥꯏꯊꯤ ꯁꯥꯟꯅꯒꯗꯕ ꯃꯇꯝꯗꯨꯗ ꯉꯟꯇꯥꯅ ꯌꯨꯝ ꯄꯥꯟꯁꯤꯜꯂꯦ ꯍꯥꯏꯔꯒ ꯃꯣꯕꯥꯏꯜꯁꯦ ꯑꯃ ꯄꯥꯏꯁꯤꯜꯂꯒ, "ꯑꯩ ꯊꯕꯛ ꯁꯨꯅꯤꯡꯗꯦ, ꯑꯗꯨꯅꯤ ꯑꯗꯥꯅꯤ"꯫ ꯉꯥꯏꯈꯣꯅꯦ, ꯑꯗꯨꯛ ꯌꯥꯝ ꯉꯟꯅ ꯀꯅꯥꯅ ꯌꯨꯝ ꯄꯥꯜꯂꯣ ꯍꯥꯏꯒꯦꯕ? ꯑꯐꯕ ꯀꯩꯅꯣ, ꯐꯠꯇꯕ ꯀꯩꯅꯣ, ꯆꯍꯤ ꯃꯇꯥꯡ ꯈꯪꯗꯕ ꯅꯪꯅ, ꯅꯪ ꯍꯧꯖꯤꯛꯇ ꯆꯄꯦꯡ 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 ꯖꯦꯛ ꯃꯥꯟꯅꯔꯝꯃꯦ, ꯑꯩꯁꯦ ꯃꯌꯥꯡ ꯑꯣꯏꯅ ꯍꯧꯔꯒꯦ ꯀꯥꯏ ꯍꯧꯖꯤꯛ ꯇꯧꯔꯝꯃꯒ ꯅꯪ ꯍꯧꯖꯤꯛ ꯌꯨꯝ ꯄꯥꯟꯊꯣꯛꯈ꯭ꯔꯦ, ꯌꯨꯝ ꯄꯥꯟꯊꯣꯛꯈ꯭ꯔꯒ ꯑꯃꯨꯛꯁꯨ ꯍꯥꯏꯔꯤꯌꯦ, "ꯑꯩ ꯀꯃꯥꯏꯅ ꯃꯧ ꯑꯣꯏꯔꯤꯅꯣ? ꯑꯩ ꯊꯕꯛ ꯁꯨꯅꯤꯡꯗꯦ"꯫ ꯀꯃꯥꯏꯅ ꯇꯧ? ꯑꯩ ꯁꯛꯁꯤ ꯃꯥꯟꯕ꯭ꯔꯣ? ꯑꯩ ꯁꯛꯁꯤ ꯃꯥꯟꯕ꯭ꯔꯣ? ꯑꯩ ꯃꯧ ꯃꯥꯟꯕ꯭ꯔꯣ? ꯌꯨꯝ ꯉꯟꯇꯥ ꯉꯟꯅ ꯂꯥꯏꯊꯤ ꯁꯥꯟꯅꯕ ꯃꯇꯝꯁꯤ ꯄꯥꯟꯊꯣꯛ ꯂꯣꯏꯔꯒ ꯄꯛꯇꯦ ꯑꯩ! ꯍꯌꯦꯡ 7 ꯇꯥꯔꯤꯛꯁꯤꯗꯒꯤ ꯍꯧꯔꯅꯤ ꯃꯌꯥꯝꯒꯤ Rose Day, Propose Day, Chocolate Day, Teddy Day, Kiss Day, ꯍꯒ ꯗꯦ, ꯑꯗꯨꯗꯒꯤꯁꯦ ꯚꯦꯂꯦꯟꯇꯥꯏꯟꯁ ꯗꯦ, ꯑꯁꯤꯒꯨꯝꯕꯁꯦꯀꯣ ꯂꯨꯍꯣꯡꯗ꯭ꯔꯤ ꯃꯃꯥꯡꯗ ꯌꯥꯝ ꯐꯖꯕꯅꯦ꯫ ꯇꯧꯍꯧꯔꯣ, ꯇꯧꯍꯧꯔꯣ, ꯄꯤꯍꯧꯔꯣ, ꯒꯤꯐ ꯃꯌꯥꯝꯗꯣ, ꯄꯩꯁꯥꯁꯤꯡꯗꯣ ꯂꯣꯏ ꯍꯨꯟꯗꯣꯛꯑꯣꯕꯀꯣ ꯑꯗꯨꯒꯨꯝꯕ ꯒꯤꯐ ꯄꯤꯕꯗ꯫ ꯑꯗꯣ ꯑꯩꯈꯣꯏꯗꯤ ꯂꯨꯍꯣꯡꯗ꯭ꯔꯤ ꯃꯃꯥꯡꯗꯁꯨ ꯇꯧꯔꯛꯇꯦ ꯑꯗꯨꯒꯨꯝꯕꯗꯣ, ꯋꯥꯊꯤ ꯋꯥꯔꯦꯝꯅꯤ꯫ ꯑꯗꯨꯒ ꯒꯤꯐꯇꯣ 1000, 2000, 3000 ꯆꯪꯉ ꯆꯪꯉꯒ ꯑꯆꯧ ꯑꯆꯧꯕ ꯒꯤꯐꯇꯣ ꯄꯤꯅꯔꯣ, ꯆꯣꯀ꯭ꯂꯦꯠꯀꯗꯣ ꯑꯆꯧ ꯑꯆꯧꯕꯗꯣ ꯄꯤꯅꯔꯣ, ꯂꯥꯁꯇ ꯊꯨꯡꯅꯔꯔꯣꯏꯕ꯫ ꯑꯗꯣ ꯄꯩꯁꯥꯁꯤꯡꯗꯣ ꯅꯣꯏꯗꯤ ꯏꯁꯤꯡꯗ ꯍꯩꯊꯕ ꯇꯥꯗ꯭ꯔꯤꯕꯣ? ꯅꯨꯡꯁꯤꯔꯤꯅꯤ ꯀꯥꯏꯅ ꯇꯧꯅꯒ ꯆꯣꯀ꯭ꯂꯦꯠꯀꯁꯦ ꯑꯆꯧ ꯑꯆꯧꯕ, ꯇꯦꯗꯤꯒꯁꯦ ꯑꯆꯧ ꯑꯆꯧꯕꯒ ꯄꯤꯕꯗꯣ, ꯏꯁ, ꯑꯩꯈꯣꯏꯗꯤ ꯄꯥꯝꯁꯨ ꯄꯥꯝꯃꯛꯇꯦ꯫ ꯑꯗꯨꯗꯩ ꯅꯣꯏꯅ ꯄꯤꯔꯤ ꯃꯌꯥꯝꯗꯣ ꯂꯣꯏ ꯏꯁꯤꯡꯗ ꯍꯨꯟꯗꯣꯛꯄꯒ ꯑꯃꯠꯇꯅꯦ꯫ ꯑꯗꯨꯒꯨꯝꯕꯗꯣ ꯇꯧꯗꯣꯏ ꯁꯔꯨꯛꯄꯨꯗꯤꯀꯣ, ꯑꯩꯈꯣꯏꯒꯤ ꯄꯥꯔꯇꯤ ꯆꯥꯊꯣꯛꯑꯣ ꯑꯆꯧ ꯑꯆꯧꯕ ꯅꯊꯟꯇ꯫ ꯅꯨꯄꯤꯗ ꯅꯨꯄꯥꯗ ꯒꯤꯐ ꯄꯤꯒꯗꯕ ꯄꯩꯁꯥꯗꯣ ꯄꯤꯛꯅꯤꯛ ꯆꯥꯊꯣꯛ, ꯕꯅꯥ ꯆꯥꯊꯣꯛ ꯀꯥꯏꯅ꯫ ꯅꯪꯗꯤ ꯀꯥꯏ ꯇꯧꯔꯛꯀꯅꯤ? Teddy Day, Kiss Day, Rose Day, Valentine's Day ꯀꯥꯏ ꯇꯧꯔꯛꯇꯣꯏꯕ? ꯅꯃꯤꯠ ꯀꯥꯛꯊꯣꯛꯄꯒ ꯌꯨꯝ ꯄꯥꯟꯊꯣꯛꯈ꯭ꯔꯦ꯫ ꯅꯃꯤꯠ ꯀꯥꯛꯇ꯭ꯔꯤꯉꯩꯗꯅꯦ ꯆꯕꯦꯡ ꯆꯕꯦꯡ ꯉꯥꯡꯉꯝꯃꯦ꯫ ꯑꯩ ꯖꯦꯛ ꯑꯣꯏ ꯂꯩꯔꯝꯃꯦ꯫ ꯀꯃꯥꯏꯅ ꯇꯧꯗꯣꯏꯕ? ꯑꯗꯨ ꯂꯣꯏꯔꯒ ꯑꯩ ꯑꯦꯛꯁꯇꯒ ꯑꯃꯨꯛ ꯊꯨꯡꯅꯔꯦꯅ ꯈꯜꯂꯣ꯫ ꯃꯉꯣꯟꯗ ꯗꯤꯁꯔꯦꯁꯄꯦꯛ ꯇꯧꯒꯗ꯭ꯔꯥ, ꯔꯦꯁꯄꯦꯛ ꯇꯧꯒꯗ꯭ꯔꯥ? ꯆꯕꯦꯡ ꯆꯕꯦꯡ ꯉꯥꯡꯉꯝꯃꯦ꯫ ꯑꯃꯐꯥꯎ ꯇꯥꯕ ꯌꯥꯕ ꯋꯥ ꯉꯥꯡꯉꯝꯃꯔꯣꯏ, ꯑꯃꯐꯥꯎ ꯉꯥꯡꯗꯦ꯫ ꯁꯣꯝꯗ ꯇꯥꯕ ꯌꯥꯕ꯭ꯔꯥ, ꯁꯣꯝꯗ ꯊꯥꯗꯣꯛꯄ ꯌꯥꯕ꯭ꯔꯥ? ꯁꯨꯡꯌꯥ ꯌꯥꯗꯦ꯫ 50-50꯫ ꯀꯅꯥꯃꯁꯨ ꯅꯪꯒꯤ ꯚꯣꯏꯁꯇꯣ, ꯅꯪꯒꯤ ꯚꯤꯗꯤꯑꯣꯗꯣ ꯎꯠꯂꯣ, ꯀꯅꯥꯝ ꯈꯪꯒꯗ꯭ꯔꯥ? ꯀꯔꯤꯅꯣ ꯃꯥ ꯉꯥꯡꯉꯤꯁꯤꯕꯣ? ꯑꯩ ꯑꯦꯛꯁꯇꯨꯒ ꯀꯃꯥꯏꯅ ꯀꯩꯅꯣ ꯇꯧꯗꯣꯏꯅꯣ, ꯍꯟꯖꯤꯟꯅꯗꯣꯏꯅꯣ, ꯑꯃꯨꯛ ꯀꯩꯅꯣ ꯇꯧꯗꯣꯏꯅꯣ, ꯑꯗꯨꯃꯥꯏꯅ ꯈꯜ ꯂꯩꯔꯅꯤ꯫ ꯌꯥꯔꯣꯏ꯫ ꯑꯗꯨꯒ ꯑꯗꯨꯝꯕ ꯃꯤꯗꯣ ꯑꯦꯛꯁꯇ ꯑꯃꯨꯛ ꯑꯃꯨꯛ ꯆꯪꯉꯒ ꯀꯩꯅꯣ ꯇꯧꯕ ꯃꯤꯁꯤꯡꯗꯣ, ꯃꯣꯏꯗꯣ ꯌꯥꯗ꯭ꯔꯦ꯫ ꯁꯨꯡꯌꯥ ꯌꯥꯗ꯭ꯔꯦ꯫ ꯑꯩꯒꯤ ꯃꯣꯠꯇꯅꯤꯀꯣ꯫ ꯑꯗꯣ ꯃꯌꯥꯝ, ꯉꯁꯤꯒꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ꯫ ꯑꯗꯣ ꯃꯌꯥꯝ, ꯉꯁꯤꯒꯤ ꯚꯤꯗꯤꯑꯣꯁꯦ ꯑꯦꯟꯇꯔꯇꯦꯟꯃꯦꯟ ꯄꯔꯄꯁꯀꯤꯗꯃꯛꯇ ꯁꯦꯝꯕꯅꯤ꯫ ꯃꯌꯥꯝ ꯄꯔꯁꯅꯦꯜꯂꯤ ꯁꯨꯡꯂꯧ ꯂꯧꯕꯤꯅꯨ꯫ ꯉꯥꯏꯍꯥꯛꯀꯤꯗꯃꯛꯇ ꯃꯌꯥꯝ ꯅꯣꯛꯅꯕꯒꯤꯗꯃꯛꯇ ꯑꯗꯨꯝ ꯂꯧꯖꯕꯅꯤ꯫ ꯑꯗꯣ ꯃꯌꯥꯝ, ꯍꯧꯖꯤꯛꯀꯤ ꯏꯆꯜꯁꯦ ꯍꯣꯖꯥꯏꯒꯤꯅꯤ꯫ ꯑꯗꯣ ꯃꯥꯒꯤ ꯏꯟꯁꯇꯥꯒ꯭ꯔꯥꯝꯒꯤ ꯄꯦꯖꯁꯦ ꯂꯩꯔꯦ꯫ ꯃꯌꯥꯝ ꯌꯥꯝ ꯅꯨꯡꯉꯥꯏ ꯅꯨꯡꯉꯥꯏꯕ ꯚꯤꯗꯤꯑꯣ ꯊꯥꯡꯒꯠꯄꯅꯤ ꯏꯆꯜꯁꯤꯁꯨ꯫ ꯍꯥꯏꯗꯤ ꯃꯌꯥꯝ ꯅꯣꯛꯅꯕꯒꯤꯗꯃꯛꯇ ꯌꯥꯝ ꯍꯣꯠꯅꯖꯕꯅꯤ ꯃꯥꯁꯨ꯫ ꯑꯗꯣ ꯃꯌꯥꯝ ꯐꯣꯂꯣ ꯇꯧꯁꯟꯕꯤꯌꯨ꯫ ꯑꯗꯣ ꯃꯌꯥꯝ, ꯉꯁꯤꯒꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ꯫ ꯅꯦꯛꯁ ꯚꯤꯗꯤꯑꯣꯗ ꯎꯅꯔꯁꯤ꯫ ꯑꯗꯣ ꯃꯌꯥꯝ, ꯑꯩꯗꯤ ꯁꯨꯝꯕ ꯅꯨꯡꯉꯥꯏ ꯅꯨꯡꯉꯥꯏꯕ ꯚꯤꯗꯤꯑꯣ ꯃꯌꯥꯝ ꯇꯧꯔꯛꯀꯅꯤ, ꯃꯌꯥꯝ ꯅꯣꯛꯅꯕꯒꯤꯗꯃꯛ ꯇꯧꯔꯛꯀꯅꯤ꯫ ꯑꯗꯣ ꯃꯌꯥꯝ, ꯀꯤꯁꯟ ꯏꯔꯣꯝꯒꯤ ꯆꯦꯅꯦꯜꯁꯨ ꯁꯕꯁꯀ꯭ꯔꯥꯏꯕ ꯇꯧꯗꯕ ꯏꯆꯤꯟ ꯏꯅꯥꯎ ꯌꯥꯎ ꯇꯥꯔꯗꯤ ꯁꯕꯁꯀ꯭ꯔꯥꯏꯕ ꯇꯧꯁꯜꯂꯝꯃꯣ, ꯂꯥꯏꯛ ꯇꯧꯁꯜꯂꯝꯃꯣ, ꯀꯣꯃꯦꯟ ꯑꯃꯃꯝ ꯊꯝꯕꯤꯔꯝꯃꯣ ꯃꯌꯥꯝ꯫ ꯑꯗꯣ ꯃꯌꯥꯝ, ꯃꯊꯪꯒꯤ ꯚꯤꯗꯤꯑꯣꯗ ꯁꯣꯏꯗꯅ ꯎꯅꯔꯁꯤ꯫ ꯕꯥꯏ ꯕꯥꯏ꯫